ꯌꯥꯝꯕꯣ ꯍꯧꯈꯤꯕ ꯃꯇꯝꯁꯦ ꯈꯪꯍꯧꯗꯦꯀꯣ ꯈꯪꯍꯧꯗꯦ ꯅꯪ ꯑꯩꯅ ꯑꯉꯥꯡ ꯄꯤꯁꯛ ꯑꯣꯏꯔꯤꯉꯩꯒꯤ ꯃꯇꯝꯗꯣ ꯅꯨꯡꯁꯤꯀꯣ ꯌꯥꯝ ꯅꯨꯡꯁꯤꯕꯅꯦ ꯃꯇꯝꯗꯣ ꯌꯥꯝꯕꯨꯡꯒ ꯆꯥꯛꯊꯣꯡꯕꯤ ꯁꯥꯟꯅꯈꯤꯕꯗꯣ ꯌꯥꯝ ꯅꯨꯡꯁꯤꯌꯦ ꯌꯥꯝꯕꯨꯡꯅ ꯃꯄꯥꯒ ꯁꯥꯔꯒ ꯑꯩꯅ ꯃꯃꯥꯒ ꯁꯥꯔꯒ ꯆꯥꯛ ꯊꯣꯡꯂꯝꯃꯤꯅꯤ ꯀꯥꯏꯅ ꯁꯥꯟꯅꯕꯗꯣ ꯌꯥꯝ ꯅꯨꯡꯁꯤꯀꯣ ꯌꯥꯝꯕꯣ ꯌꯥꯝ ꯅꯨꯡꯁꯤ 이바니나 루흥비 사나보도 아두다 낭나 아이기 ꯉꯛsamda ꯆꯦꯅ 사바 제라이 파랭나 군도 사라가 앵원도 훅보다 토이비 아강 오링에게 와칼 마뽕 파트ring의 마tam도기 와리싱도 누시드라 ꯌꯥꯝꯕꯣ ꯃꯇꯝꯗꯣ ꯌꯥꯝ ꯅꯨꯡꯁꯤꯕꯅꯦ ꯌꯥꯝꯅꯁꯨ ꯅꯨꯡꯉꯥꯏꯕꯅꯦ ꯌꯥꯝꯕꯨꯡꯅ ꯕꯣꯔ ꯁꯥꯔꯤꯅꯤ ꯍꯥꯏꯅ ꯂꯦꯡꯗꯅ ꯐꯝꯅꯕ ꯇꯧꯔꯤꯉꯩꯗ ꯀꯛꯆꯤꯡꯅ ꯆꯤꯛꯄꯗꯣ ꯌꯥꯝꯕꯣ ꯅꯪ ꯀꯞꯄꯗꯣ 마tamduda 낭나 아이나 kapado 템pham khangdabadagi nang suyauna kapakpada kappa aina toklaga nang boina themada thoibe ai ningsing anga panok to nokni matamdo ngasi sumit mangsida aduma uri ꯌꯥꯝꯕꯣ ꯌꯥꯝꯕꯨꯡꯅ ꯊꯦꯝꯐꯝ ꯈꯪꯈꯤꯗꯕꯗꯣ ꯑꯃꯨꯛ ꯍꯟꯅ ꯂꯥꯛꯂꯔꯣꯏ ꯑꯉꯥꯡ ꯑꯣꯏꯔꯤꯉꯩꯒꯤ ꯄꯨꯟꯁꯤꯗꯣ ꯑꯗꯣ ꯑꯩꯗꯤ ꯑꯃꯨꯛ ꯍꯟꯅ ꯂꯥꯛꯍꯟꯅꯤꯡꯉꯦ ꯑꯉꯥꯡ ꯑꯣꯏꯔꯤꯉꯩꯒꯤ ꯄꯨꯟꯁꯤꯗꯣ ꯌꯥꯝ ꯅꯨꯡꯉꯥꯏꯕꯅꯦ ꯌꯥꯝꯕꯣ ꯂꯥꯛꯍꯟꯅꯤꯡꯂꯕꯁꯨ ꯀꯔꯤꯗꯤ ꯎꯄꯥꯏ ꯂꯩ ꯑꯣꯏꯊꯣꯛꯄꯗꯤ ꯌꯥꯔꯔꯣꯏ ꯊꯣꯏꯕꯤ ꯑꯗꯣ ꯊꯣꯏꯕꯤ ꯍꯧꯖꯤꯛꯇꯤ ꯅꯪ ꯑꯩꯒꯤ ꯄꯟꯊꯨꯡꯅ ꯃꯥꯡꯗ ꯂꯩꯔꯦꯁꯤꯗꯤ ꯌꯥꯔꯔꯣꯏ ꯑꯗꯨꯕꯨ ꯌꯥꯒꯗꯕ ꯑꯃꯈꯛꯇꯤ ꯂꯩꯌꯦ ꯌꯥꯝꯕꯣ ꯀꯩꯅꯣ ꯍꯥꯏꯌꯣ ꯌꯥꯝꯕꯨꯡꯕꯨ ꯌꯥꯔꯔꯣꯏ ꯍꯥꯏꯗꯥꯏꯅꯦ ꯑꯩꯗꯤ ꯍꯥꯏꯗꯣꯛꯑꯣꯏ ꯊꯣꯏꯕꯤ ꯁꯤ ꯌꯥꯝꯕꯨꯡꯗ ꯍꯥꯏꯌꯣꯕ ꯌꯥꯝꯕꯨꯡ ꯈꯪꯅꯤꯡꯉꯦꯕ ꯑꯗꯨꯕꯨꯔꯣ ꯅꯤꯡꯁꯤꯡꯕ ꯀꯔꯤ ꯅꯤꯡꯁꯤꯡꯉꯤꯕ ꯌꯥꯝꯕꯣ ꯅꯤꯡꯁꯤꯡꯕ꯭ꯔꯥ ꯌꯥꯝꯕꯨꯡ ꯍꯧꯈꯤꯕ ꯊꯧꯗꯣꯛꯁꯤꯡ ꯑꯃꯨꯛ ꯍꯟꯅ ꯍꯜꯂꯛꯎ ꯍꯥꯏꯕꯗꯤ ꯌꯥꯗꯦ ꯑꯗꯨꯕꯨ ꯌꯥꯝꯕꯣ ꯅꯤꯡꯁꯤꯡꯕ ꯀꯧꯕ ꯃꯍꯥꯛꯅꯗꯤ ꯑꯩꯕꯨ ꯃꯩꯅ ꯋꯥꯏꯗ꯭ꯔꯤꯐꯥꯎ ꯑꯗꯨꯃꯛ ꯅꯤꯡꯁꯤꯡꯂꯒ ꯋꯥꯈꯜꯁꯤꯗ ꯑꯗꯨꯃꯛ ꯂꯩꯔꯒꯅꯤ ꯌꯥꯝꯕꯣ ꯑꯆꯨꯝꯕꯅꯦ ꯊꯣꯏꯕꯤ ꯐꯔꯦꯁꯦ ꯑꯗꯨꯕꯨ ꯍꯧꯖꯤꯛꯇꯤ ꯅꯪ ꯑꯩꯅ ꯑꯉꯥꯡ ꯑꯣꯏꯔꯤꯉꯩꯒꯤ ꯂꯨꯍꯣꯡꯕꯤ ꯁꯥꯟꯅꯈꯤꯕ ꯆꯦꯅ ꯁꯥꯕ ꯆꯦꯔꯩ ꯄꯔꯦꯡꯅ ꯑꯩꯒꯤ ꯉꯛꯁꯝꯗ ꯍꯨꯛꯈꯤꯕ ꯑꯗꯨꯕꯨ ꯉꯁꯤꯗꯤ ꯅꯪꯒꯤ ꯅꯈꯨꯠ ꯅꯈꯣꯏꯗꯥꯅ ꯂꯦꯡꯕ ꯀꯨꯟꯗꯣ ꯄꯔꯦꯡꯅ ꯃꯍꯨꯠ ꯁꯤꯟꯗꯨꯅ ꯑꯩꯒꯤ ꯉꯛꯁꯝꯗ ꯍꯨꯛꯂꯅꯤꯗꯅ ꯌꯥꯝꯕꯣ ꯑꯗꯨꯗꯤ ꯑꯩꯅ ꯍꯥꯏꯒꯗꯕꯅꯤ ꯑꯩꯅ ꯌꯥꯝꯕꯨꯡꯒꯤ ꯉꯛꯁꯝꯗ ꯈꯣꯏꯗꯥꯖꯅ ꯂꯦꯡꯖꯕ ꯀꯨꯟꯗꯣ ꯄꯔꯦꯡꯗꯣ ꯌꯥꯝꯕꯨꯡꯒꯤ ꯉꯛꯁꯝꯗ ꯍꯨꯛꯄ ꯐꯪꯂꯅꯤ ꯈꯟꯕꯗ ꯌꯥꯝꯕꯨꯡ ꯑꯩ ꯅꯨꯃꯤꯠꯇꯣ ꯌꯧꯍꯟꯅꯤꯡꯂꯦ ꯃꯇꯝ ꯀꯨꯏꯗ꯭ꯔꯕꯁꯤꯗꯤ ꯅꯪꯒꯤ ꯑꯄꯥꯝꯕ ꯊꯨꯡꯒꯗꯕ ꯀꯨꯏꯗ꯭ꯔꯦ ꯑꯗꯨꯕꯨ ꯊꯨꯅ ꯌꯧꯍꯟꯅꯤꯡꯕꯗꯣ ꯌꯥꯝꯕꯣ ꯌꯥꯝꯕꯨꯡꯅꯒ ꯀꯣꯌꯦꯠꯀ ꯌꯦꯠꯂꯒ ꯐꯩꯖꯣꯝꯒ ꯁꯦꯠꯂꯒ ꯅꯨꯄꯥꯗ ꯅꯨꯄꯥ ꯃꯥꯅ ꯑꯩꯕꯨ ꯂꯧꯕ ꯂꯥꯛꯄꯗꯣ ꯑꯩ ꯌꯥꯝꯅ ꯌꯦꯡꯅꯤꯡꯉꯦ ꯅꯪꯕꯨ ꯑꯩꯅ ꯀꯣꯌꯦꯠꯀ ꯌꯦꯠꯄꯗꯣ ꯌꯦꯡꯅꯤꯡꯕꯔꯣ ꯑꯩꯁꯨꯅꯦ ꯅꯪꯅ ꯑꯩ ꯂꯥꯛꯄ ꯉꯥꯏꯔꯝꯕꯒꯤ ꯁꯛꯇꯝꯗꯣ ꯌꯥꯝꯅ ꯌꯦꯡꯅꯤꯡꯉꯦ ꯈꯪꯗꯦꯗ ꯌꯥꯝꯕꯣ ꯌꯥꯝꯕꯨꯡꯁꯦ ꯑꯩꯒꯤꯗꯤ ꯏꯁꯣꯔꯅꯦ ꯑꯩꯒꯤꯗꯤ ꯊꯋꯥꯏꯅꯦ ꯑꯩꯒꯤꯗꯤ ꯌꯥꯝꯕꯨꯡ ꯅꯪꯅ ꯄꯨꯝꯅꯃꯛꯅꯦ ꯌꯥꯝꯕꯣ ꯑꯩꯕꯨ ꯄꯨꯟꯁꯤꯒꯤ ꯊꯥꯗꯣꯛꯀꯦ ꯈꯟꯕꯤꯒꯅꯨꯀꯣ ꯌꯥꯝꯕꯣ ꯅꯪꯕꯨ ꯑꯩꯒꯤ ꯊꯋꯥꯏ ꯍꯛꯆꯥꯡꯒꯨꯝꯅ ꯑꯩꯅ ꯅꯪꯕꯨ ꯊꯝꯒꯅꯤ ꯌꯥꯝꯕꯨꯡꯒꯤ ꯁꯅꯥ